ꯁꯦꯗꯨꯜ ꯇ꯭ꯔꯥꯏꯕꯀꯤ ꯂꯤꯁꯇ ꯆꯜꯍꯟꯅꯕ ꯂꯩꯉꯥꯛ ꯑꯁꯤꯅ ꯍꯣꯠꯅꯗꯕꯒꯤ ꯃꯥꯌꯣꯛꯇ ꯋꯥꯀꯠ ꯃꯤꯐꯝ ꯆꯠꯊꯕ ꯍꯧꯔꯒꯅꯤ꯫ ꯃꯩꯇꯩ, ꯃꯤꯇꯩꯕꯨ ꯁꯦꯗꯨꯜ ꯇ꯭ꯔꯥꯏꯕꯀꯤ ꯂꯤꯁꯇ ꯆꯜꯍꯟꯅꯕ ꯂꯩꯉꯥꯛ ꯑꯁꯤꯅ ꯍꯣꯠꯅꯗꯕꯒꯤ ꯃꯥꯌꯣꯛꯇ ꯊꯥ ꯑꯁꯤꯒꯤ ꯇꯥꯡ 20ꯗꯒꯤ ꯃꯅꯤꯄꯨꯔꯒꯤ ꯃꯐꯝ ꯀꯌꯥꯗ ꯋꯥꯀꯠ ꯃꯤꯐꯝ ꯆꯠꯊꯕ ꯍꯧꯔꯒꯅꯤ ꯍꯥꯏꯅ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔ, STDCMꯒꯤ ꯁꯦꯀ꯭ꯔꯦꯇꯔꯤ K ꯕꯣꯒꯦꯟꯗ꯭ꯔꯖꯤꯠꯅ ꯐꯣꯡꯗꯣꯛꯈ꯭ꯔꯦ꯫ SOP ꯉꯥꯛꯇꯅ ꯁ꯭ꯀꯨꯜ ꯀ꯭ꯂꯥꯁ ꯆꯠꯊꯕꯗꯒꯤ ꯀꯣꯚꯤꯗ-19 ꯁꯟꯗꯣꯔꯛꯀꯗ꯭ꯔꯥ ꯃꯤꯄꯥꯏꯅꯕ ꯄꯣꯛꯅꯔꯦ꯫ ꯃꯅꯤꯄꯨꯔꯗ ꯀꯣꯚꯤꯗ-19ꯅ ꯄꯣꯖꯤꯇꯤꯚ ꯑꯣꯏꯕ ꯃꯤꯑꯣꯏꯒꯤ ꯃꯁꯤꯡ ꯅꯣꯡꯃ ꯅꯣꯡꯃꯒꯤ ꯍꯟꯊꯔꯛꯄꯗꯒꯤ ꯃꯅꯤꯄꯨꯔ ꯁꯔꯀꯥꯔꯅ ꯃꯇꯝ ꯀꯨꯏꯅ ꯊꯤꯡꯖꯤꯟꯗꯨꯅ ꯊꯝꯂꯨꯔꯕ ꯁ꯭ꯀꯨꯜꯁꯤꯡ, ꯍꯥꯏꯕꯗꯤ ꯑꯍꯥꯟꯕ ꯑꯣꯏꯅ ꯀ꯭ꯂꯥꯁ 9ꯗꯒꯤ ꯀꯣꯂꯦꯖ ꯐꯥꯎꯕ ꯍꯥꯡꯗꯣꯛꯇꯨꯅ ꯂꯥꯏꯔꯤꯛ ꯇꯝꯕ ꯍꯧꯅꯍꯟꯈ꯭ꯔꯦ꯫ ꯃꯁꯤꯒꯤ ꯃꯇꯨꯡꯗ ꯍꯟꯗꯛ ꯀ꯭ꯂꯥꯁ 6ꯇꯒꯤꯅ 8 ꯐꯥꯎꯕꯗ ꯂꯥꯏꯔꯤꯛ ꯇꯝꯕ ꯍꯧꯍꯜꯂꯦ꯫ ꯑꯗꯨꯕꯨ ꯃꯍꯩꯔꯣꯏꯁꯤꯡ ꯀꯣꯚꯤꯗ-19ꯒꯤ SOP ꯉꯥꯛꯅ ꯂꯥꯏꯔꯤꯛ ꯇꯝꯕꯤꯗꯕꯗꯒꯤ ꯂꯥꯏꯆꯠ ꯑꯁꯤ ꯑꯃꯨꯛ ꯃꯍꯩꯔꯣꯏꯁꯤꯡꯗ ꯁꯟꯗꯣꯔꯛꯀꯗ꯭ꯔꯥ ꯍꯥꯏꯕꯒꯤ ꯑꯀꯤꯕ ꯐꯥꯎꯅꯔꯦ꯫ ꯄꯥꯎꯆꯦ ꯑꯁꯤꯅ ꯁ꯭ꯀꯨꯜ ꯈꯔꯗ ꯀꯣꯏꯅ ꯆꯠꯇꯨꯅ ꯌꯦꯡꯁꯤꯜꯂꯨꯕ ꯃꯇꯝꯗ ꯀ꯭ꯂꯥꯁꯔꯨꯝ ꯑꯃꯗ ꯃꯍꯩꯔꯣꯏ 50ꯗꯒꯤ 80 ꯐꯥꯎꯕ ꯂꯥꯏꯔꯤꯛ ꯇꯥꯛꯄꯤꯕꯒꯤ ꯊꯕꯛ ꯆꯠꯊꯕ ꯊꯦꯡꯅꯈꯤ꯫ ꯐꯥꯟ ꯑꯃꯗ ꯃꯍꯩꯔꯣꯏ ꯃꯔꯤꯗꯒꯤ ꯃꯉꯥ ꯐꯥꯎꯕ ꯐꯝꯍꯟꯗꯨꯅ ꯀꯣꯚꯤꯗ-19ꯒꯤ SOP ꯉꯥꯛꯅ ꯆꯠꯂꯝꯕ ꯊꯦꯡꯅꯗꯦ꯫ ꯂꯣꯏꯅꯅ ꯃꯍꯩꯔꯣꯏꯁꯤꯡ ꯃꯥꯁꯛ ꯎꯞꯇꯦ꯫ ꯂꯣꯏꯅꯅ ꯁ꯭ꯀꯨꯜ ꯑꯣꯊꯣꯔꯤꯇꯤꯒꯤ ꯃꯥꯏꯀꯩꯗꯒꯤ ꯃꯍꯩꯔꯣꯏꯁꯤꯡꯕꯨ ꯍꯦꯟ ꯁꯦꯅꯤꯇꯥꯏꯖꯔ ꯁꯤꯖꯤꯟꯅꯍꯟꯕ ꯑꯃꯗꯤ ꯈꯨꯠꯁꯥ ꯍꯥꯝꯗꯣꯛꯍꯟꯕꯒꯤ ꯊꯕꯛ ꯆꯠꯊꯗꯦ꯫ ꯀꯣꯚꯤꯗ-19 ꯂꯥꯏꯆꯠ ꯁꯟꯗꯣꯔꯛꯇ꯭ꯔꯤꯉꯩꯒꯤ ꯃꯃꯥꯡꯗ ꯁ꯭ꯀꯨꯜꯁꯤꯡꯗ ꯂꯥꯏꯔꯤꯛ ꯇꯝꯕꯒꯤ ꯃꯑꯣꯡ ꯑꯗꯨꯒ ꯆꯞ ꯃꯥꯟꯅꯅ ꯌꯥꯝꯅ ꯆꯦꯛꯁꯤꯟꯗꯕꯒꯤ ꯃꯑꯣꯡꯗ ꯂꯥꯏꯔꯤꯛ ꯇꯝꯕ ꯊꯦꯡꯅꯈꯤ꯫ ꯑꯣꯏꯔꯤꯕ ꯐꯤꯕꯝ ꯑꯁꯤꯗ ꯍꯧꯖꯤꯛ ꯀꯣꯚꯤꯗ-19ꯒꯤ ꯑꯅꯤꯁꯨꯕ ꯁ꯭ꯇ꯭ꯔꯦꯟ ꯂꯥꯛꯂꯤꯕ ꯑꯁꯤꯗ ꯁ꯭ꯀꯨꯜꯁꯤꯡꯗ ꯂꯥꯏꯔꯤꯛ ꯇꯝꯕ ꯆꯠꯄ ꯃꯍꯩꯔꯣꯏꯁꯤꯡꯗ ꯂꯥꯏꯆꯠ ꯑꯁꯤꯗꯒꯤ ꯉꯥꯛꯊꯣꯛꯅꯅꯕ ꯆꯦꯛꯁꯤꯟ ꯊꯧꯔꯥꯡꯒꯤ ꯊꯕꯛ ꯂꯧꯈꯠꯇ꯭ꯔꯕꯗꯤ ꯂꯥꯏꯆꯠ ꯑꯁꯤ ꯁꯟꯗꯣꯔꯛꯀꯗ꯭ꯔꯥ ꯍꯥꯏꯕꯒꯤ ꯑꯀꯤꯕ ꯑꯃꯁꯨ ꯐꯥꯎꯅꯔꯦ꯫ CBIꯅ ꯑꯥꯔꯃꯤ ꯑꯣꯐꯤꯁꯥꯔ 17 ꯕꯨꯛ ꯇꯧꯈ꯭ꯔꯦ꯫ ꯂꯦꯐꯇꯦꯅꯦꯟꯠ ꯀꯔꯅꯦꯜ ꯃꯉꯥ ꯌꯥꯎꯅ ꯑꯥꯔꯃꯤ ꯔꯤꯀ꯭ꯔꯨꯠꯃꯦꯟꯠꯗ ꯁꯦꯟꯖꯥ ꯊꯨꯝꯖꯥ ꯇꯧꯕꯒꯤ ꯃꯔꯥꯜꯗ ꯉꯔꯥꯡ ꯅꯤꯡꯊꯧꯀꯥꯕ ꯅꯨꯃꯤꯠꯇ ꯃꯐꯝ 30ꯗ ꯊꯤꯕ ꯍꯨꯝꯕꯒꯤ ꯊꯕꯛ ꯆꯠꯊꯗꯨꯅ ꯑꯥꯔꯃꯤ ꯑꯣꯐꯤꯁꯥꯔ 17 ꯕꯨꯛ ꯇꯧꯈ꯭ꯔꯦ꯫ ꯆꯦꯟꯅꯔꯤꯕ ꯑꯣꯐꯤꯁꯥꯔꯁꯤꯡ ꯑꯗꯨꯗꯤ ꯂꯦꯐꯇꯦꯅꯦꯟꯠ ꯀꯔꯅꯦꯜ ꯃꯨꯁꯅꯥ ꯕꯒꯋꯥꯟ, ꯑꯥꯔꯃꯤ ꯗꯤꯐꯦꯟꯁ ꯀꯣꯔꯞꯁ, ꯂꯦꯐꯇꯦꯅꯦꯟꯠ ꯀꯔꯅꯦꯜ ꯁꯔꯦꯟꯗꯔ ꯁꯤꯡ, ꯁꯥꯔꯚꯤꯁ ꯁꯦꯂꯦꯛꯁꯟ ꯁꯦꯟꯇꯔ, ꯀꯥꯄꯨꯔꯊꯂꯥ, ꯂꯦꯐꯇꯦꯅꯦꯟꯠ ꯀꯔꯅꯦꯜ YS ꯆꯥꯎꯇꯣꯟ, 6 ꯃꯥꯎꯟꯇꯦꯟ ꯗꯤꯚꯤꯖꯟ ꯑꯣꯔꯗꯤꯅꯥꯟꯁ ꯌꯨꯅꯤꯠ, ꯕꯥꯔꯦꯂꯤ, ꯂꯦꯐꯇꯦꯅꯦꯟꯠ ꯀꯔꯅꯦꯜ ꯁꯨꯀꯗꯦꯕ ꯑꯔꯣꯔꯥ, ꯖꯣꯏꯟꯠ ꯗꯥꯏꯔꯦꯛꯇꯔ, DG Recruiting, New Delhi, Lieutenant Colonel Vinay, GTO, Bengaluru ꯑꯃꯁꯨꯡ ꯃꯦꯖꯔ ꯚꯥꯕꯦꯁ ꯀꯨꯃꯥꯔ, GTO, ꯀꯄꯨꯔꯊꯂꯥ ꯌꯥꯎꯔꯤ꯫ ꯅꯤꯡꯁꯤꯡꯕ ꯌꯥꯏ, ꯆꯍꯤ ꯈꯨꯗꯤꯡꯒꯤ ꯑꯥꯔꯃꯤ ꯔꯤꯀ꯭ꯔꯨꯠꯃꯦꯟꯠ ꯑꯁꯤꯗ ꯃꯄꯨꯡ ꯑꯣꯏꯅ ꯂꯦꯐꯇꯤꯅꯦꯟꯠ ꯀꯔꯅꯦꯜ ꯃꯨꯁꯅꯥ ꯚꯒꯋꯥꯟ ꯑꯁꯤ ꯃꯔꯨ ꯑꯣꯏꯅ ꯆꯦꯟꯅꯕ ꯃꯤꯁꯛꯅꯤ ꯍꯥꯏꯔꯤ꯫ ꯃꯈꯣꯏꯁꯤꯡ ꯑꯁꯤꯒꯤ ꯃꯊꯛꯇ ꯃꯈꯥ ꯇꯥꯕ ꯑꯥꯔꯃꯤ ꯑꯣꯐꯤꯁꯥꯔ ꯀꯌꯥ ꯑꯃꯁꯨ ꯆꯦꯟꯅꯔꯤ ꯑꯃꯁꯨꯡ ꯑꯇꯩ ꯁꯤꯚꯤꯜ ꯈꯔꯁꯨ ꯆꯦꯟꯅꯔꯤ ꯍꯥꯏꯕ ꯈꯪꯕ ꯉꯝꯂꯦ꯫ ꯀꯦꯁ ꯑꯁꯤ ꯕ꯭ꯔꯤꯒꯦꯗꯤꯌꯔ ꯚꯤꯖꯤꯂꯦꯟꯁ VK ꯄꯨꯔꯣꯍꯤꯠꯅ FIR ꯑꯃ CBIꯗ ꯂꯥꯡꯈꯠꯇꯨꯅ ꯊꯤꯖꯤꯟ ꯍꯨꯝꯖꯤꯟꯅꯕ ꯍꯥꯏꯖꯈꯤꯕꯅꯤ꯫